ꯚꯥꯔꯠꯄꯨ ꯅꯤꯡꯈꯥ ꯇꯝꯍꯜꯂꯝꯕ ꯏꯟꯗꯤꯌꯥꯒꯤ ꯑꯍꯥꯟꯕ ꯄ꯭ꯔꯥꯏꯝ ꯃꯤꯅꯤꯁꯇꯔ ꯑꯣꯏꯔꯝꯕ ꯄꯟꯗꯤꯠ ꯖꯋꯥꯍꯔꯂꯥꯜ ꯅꯦꯍꯔꯨꯒꯤ 58ꯂꯛ ꯁꯨꯕ ꯀꯨꯝꯑꯣꯟ ꯅꯤꯡꯁꯤꯡ ꯊꯧꯔꯝ ꯉꯁꯤ ꯃꯅꯤꯄꯨꯔꯗꯁꯨ ꯀꯣꯡꯒ꯭ꯔꯦꯁꯀꯤ ꯋꯥꯔꯀꯔ ꯀꯌꯥꯅ ꯄꯥꯡꯊꯣꯛꯈ꯭ꯔꯦ꯫ ꯃꯄꯨꯡ ꯑꯣꯏꯕ ꯊꯧꯔꯝ ꯏꯝꯐꯥꯜꯗ ꯂꯩꯔꯤꯕ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯅ ꯁꯤꯟꯗꯨꯅ ꯀꯣꯡꯒ꯭ꯔꯦꯁ ꯚꯕꯟꯗ ꯄꯥꯡꯊꯣꯛꯈꯤ꯫ ꯀꯣꯡꯒ꯭ꯔꯦꯁ ꯚꯕꯟꯗ ꯄꯥꯡꯊꯣꯛꯈꯤꯕ ꯅꯤꯡꯁꯤꯡ ꯄꯥꯂꯟ ꯊꯧꯔꯝ ꯑꯗꯨꯗ ꯀꯣꯡꯒ꯭ꯔꯦꯁ ꯂꯦꯖꯤꯁꯂꯦꯆꯔ ꯄꯥꯔꯇꯤꯒꯤ ꯂꯨꯆꯤꯡꯕ MLA Okram ꯏꯕꯣꯕꯤ, MPCCꯒꯤ president MLA K Meghachandra, ꯀꯣꯡꯒ꯭ꯔꯦꯁꯀꯤ MLAꯁꯤꯡ ꯂꯣꯏꯅꯅ ꯄꯥꯔꯇꯤ ꯑꯁꯤꯒꯤ ꯋꯥꯔꯀꯔ ꯀꯌꯥꯅ ꯁꯔꯨꯛ ꯌꯥꯈꯤ꯫ ꯉꯁꯤꯒꯤ ꯊꯧꯔꯝ ꯑꯗꯨꯒ ꯃꯔꯤ ꯂꯩꯅꯅ ꯑꯣꯀ꯭ꯔꯝ ꯏꯕꯣꯕꯤꯅ ꯐꯣꯡꯗꯣꯛꯈꯤꯕꯗ, ꯕ꯭ꯔꯤꯇꯤꯁꯅ ꯂꯣꯏꯂꯝ ꯁꯥꯁꯟ ꯇꯧꯗꯨꯅ ꯂꯩꯔꯝꯕ ꯏꯟꯗꯤꯌꯥ ꯑꯁꯤ ꯅꯤꯡꯈꯥ ꯇꯝꯅꯅꯕ ꯍꯣꯠꯅꯕꯗ ꯑꯆꯧꯕ ꯊꯧꯗꯥꯡ ꯂꯧꯔꯝꯕ ꯐ꯭ꯔꯤꯗꯝ ꯐꯥꯏꯇꯔꯁꯤꯡꯒꯤ ꯃꯅꯨꯡꯗ ꯄꯟꯗꯤꯠ ꯖꯋꯥꯍꯔꯂꯥꯜ ꯑꯃꯅꯤ꯫ ꯅꯤꯡꯈꯥ ꯇꯝꯂꯕ ꯃꯇꯨꯡ ꯏꯟꯗꯤꯌꯥꯒꯤ ꯑꯍꯥꯟꯕ ꯄ꯭ꯔꯥꯏꯝ ꯃꯤꯅꯤꯁꯇꯔ ꯑꯣꯏꯔꯝꯕ ꯑꯥꯔꯀꯤꯇꯦꯛꯆꯔ ꯑꯃꯅꯤ ꯍꯥꯏꯅ ꯁꯤꯡꯊꯥꯕꯒ ꯂꯣꯏꯅꯅ ꯉꯁꯤ ꯑꯁꯤ ꯃꯍꯥꯛꯀꯤ ꯃꯐꯝꯗ ꯏꯀꯥꯏ ꯈꯨꯝꯅꯕ ꯎꯠꯇꯨꯅ ꯍꯩꯀꯠ ꯂꯩꯀꯠ ꯀꯌꯥ ꯇꯝꯕꯅꯤ ꯍꯥꯏꯈꯤ꯫ ꯚꯥꯔꯠꯇ ꯂꯩꯕ ꯚꯥꯔꯠꯕꯥꯁꯤ ꯈꯨꯗꯤꯡꯃꯛꯅ ꯂꯣꯏꯅ ꯈꯪꯕꯤꯔꯕꯅꯤ, ꯚꯥꯔꯠ ꯑꯁꯤ ꯃꯇꯝ ꯁꯥꯡꯅ ꯕ꯭ꯔꯤꯇꯤꯁꯀꯤ ꯂꯣꯏꯂꯝ ꯁꯥꯁꯟ ꯇꯧꯗꯨꯅ, ꯕ꯭ꯔꯤꯇꯤꯁꯅ ꯁꯥꯁꯣꯟ ꯇꯧꯗꯨꯅ ꯂꯩꯔꯝꯕ ꯑꯗꯨꯒꯨꯝꯕ ꯚꯥꯔꯠ ꯑꯁꯤ ꯅꯤꯡꯈꯥ ꯇꯝꯅꯅꯕ ꯍꯣꯠꯅꯕꯗ ꯌꯥꯝꯅ ꯑꯆꯧꯕ ꯊꯧꯗꯥꯡ ꯂꯧꯕꯤꯈꯤꯕ ꯐ꯭ꯔꯤꯗꯝ ꯐꯥꯏꯇꯔꯁꯤꯡꯒꯤ, ꯃꯍꯥꯄꯨꯔꯨꯁꯁꯤꯡꯒꯤ ꯃꯅꯨꯡꯗ ꯃꯍꯥꯇꯃꯥ ꯒꯥꯟꯙꯤꯖꯤꯗꯒꯤꯅ ꯍꯧꯔꯒ ꯃꯍꯥꯛꯁꯤꯁꯨ ꯐ꯭ꯔꯤꯗꯝ ꯐꯥꯏꯇꯔꯁꯤꯡꯒꯤ ꯃꯅꯨꯡꯗ ꯑꯃꯅꯤ꯫ ꯑꯗꯨꯒꯤ ꯃꯊꯛꯇ ꯅꯤꯡꯈꯥ ꯇꯝꯃꯕ ꯚꯥꯔꯠꯁꯤꯒꯤ ꯏꯍꯥꯟ ꯍꯥꯟꯕ ꯄ꯭ꯔꯥꯏꯝ ꯃꯤꯅꯤꯁꯇꯔ ꯑꯣꯏꯕꯤꯔꯝꯕ ꯄꯟꯗꯤꯠ ꯖꯋꯥꯍꯔꯂꯥꯜ ꯅꯦꯍꯔꯨꯁꯤ ꯚꯥꯔꯠꯇ ꯂꯩꯕ ꯃꯤꯄꯨꯝ ꯈꯨꯗꯤꯡꯃꯛꯅ, ꯄ꯭ꯔꯤꯊꯤꯕꯤꯅ ꯃꯥꯁꯤ ꯑꯅꯧꯕ ꯚꯥꯔꯠꯀꯤ ꯑꯥꯔꯀꯤꯇꯦꯛꯆꯔ ꯑꯃꯅꯤ ꯍꯥꯏꯗꯅ ꯁꯤꯡꯊꯥꯅꯔꯤꯕꯗꯨꯅꯤ꯫ ꯑꯗꯨꯅ ꯑꯩꯈꯣꯏꯅ ꯃꯥꯕꯨ ꯉꯁꯤ ꯑꯩꯈꯣꯏꯅ ꯏꯀꯥꯏ ꯈꯨꯝꯅꯕ ꯎꯠꯄꯒ ꯂꯣꯏꯅꯅ ꯑꯩꯈꯣꯏꯅ ꯃꯥꯒꯤ ꯃꯐꯝꯗ ꯃꯥꯅ ꯂꯩꯔꯤꯉꯩꯗ ꯇꯧꯕꯤꯔꯝꯕ, ꯚꯥꯔꯠꯀꯤꯗꯃꯛꯇꯗ ꯀꯟꯇ꯭ꯔꯤꯕ꯭ꯌꯨꯁꯟ ꯇꯧꯕꯤꯔꯝꯕ ꯃꯌꯥꯝ ꯅꯤꯡꯈꯥ ꯇꯝꯅꯅꯕ ꯍꯣꯠꯅꯕꯗ ꯀꯣꯡꯒ꯭ꯔꯦꯁ ꯄꯥꯔꯇꯤꯒꯤ ꯄ꯭ꯂꯦꯠꯐꯣꯝꯒꯤ ꯃꯈꯥꯗꯒꯤ ꯚꯥꯔꯠ ꯑꯁꯤ ꯅꯤꯡꯈꯥ ꯇꯝꯅꯅꯕ ꯍꯣꯠꯅꯕ, ꯕ꯭ꯔꯤꯇꯤꯁꯀꯤ ꯂꯣꯏꯂꯝ ꯁꯥꯁꯟꯗ ꯚꯥꯔꯠꯇꯒꯤ ꯇꯥꯟꯊꯣꯛꯈꯤꯅꯅꯕ ꯍꯣꯠꯅꯕꯗ ꯌꯥꯝꯅ ꯑꯆꯧꯕ ꯊꯧꯗꯥꯡ ꯂꯧꯕꯤꯈꯤꯕ ꯑꯗꯨꯒꯨꯝꯕ ꯐ꯭ꯔꯤꯗꯝ ꯐꯥꯏꯇꯔ ꯑꯃꯅꯤ꯫ ꯚꯥꯔꯠꯀꯤ ꯑꯗꯨꯒꯨꯝꯕ ꯐ꯭ꯔꯤꯗꯝ ꯁ꯭ꯇ꯭ꯔꯒꯜꯗꯒꯤ ꯍꯧꯔꯀꯥꯟꯗ ꯉꯁꯤ ꯏꯟꯗꯤꯌꯥꯅ ꯎꯔꯤꯕ ꯑꯩꯈꯣꯏꯒꯤ ꯍꯧꯖꯤꯛ ꯉꯁꯤ ꯂꯩꯔꯤꯕ ꯏꯟꯗꯤꯌꯥꯁꯦ ꯃꯍꯥꯛꯅ ꯁꯦꯝꯃꯛꯄꯅꯤ꯫ ꯃꯍꯥꯛꯁꯤ ꯄꯥꯔꯂꯤꯌꯥꯃꯦꯟꯇꯔꯤ ꯗꯦꯃꯣꯀ꯭ꯔꯦꯁꯤꯁꯦ ꯃꯁꯤ ꯑꯆꯧꯕ ꯃꯍꯥꯛꯀꯤ ꯏꯟꯐ꯭ꯂꯨꯌꯦꯟꯁꯅ ꯚꯥꯔꯠꯁꯦ ꯄꯨꯔꯛꯈꯤꯕꯅꯤ꯫ ꯃꯍꯥꯛꯀꯤ ꯑꯗꯨꯒꯨꯝꯕ ꯏꯟꯐ꯭ꯂꯨꯌꯦꯟꯁꯀꯤ ꯃꯈꯥꯗ ꯑꯗꯨꯒꯨꯝꯕ ꯁꯦꯀꯨꯂꯔꯤꯖꯝꯁꯦ ꯃꯍꯥꯛꯀꯤ ꯌꯥꯝꯅ ꯃꯔꯨꯑꯣꯏꯕ ꯄ꯭ꯔꯤꯟꯁꯤꯄꯜ ꯑꯃꯅꯤ꯫ ꯃꯔꯝ ꯑꯗꯨꯅ ꯉꯁꯤ ꯚꯥꯔꯠ ꯑꯁꯤꯗ ꯌꯨꯅꯤꯇꯤ ꯏꯟ ꯗꯥꯏꯚꯔꯁꯤꯇꯤ, ꯉꯁꯤ ꯃꯍꯥꯛꯀꯤ ꯁꯦꯀꯨꯂꯔꯤꯖꯝꯁꯤꯒꯤ ꯃꯈꯥꯗꯅꯤ ꯉꯁꯤ ꯑꯩꯈꯣꯏꯅ ꯚꯥꯔꯠ ꯁꯤꯗꯩꯁꯤꯗ ꯃꯤꯄꯨꯝ ꯈꯨꯗꯤꯡꯃꯛꯀꯤ ꯐ꯭ꯔꯤꯗꯝ ꯑꯣꯐ ꯁ꯭ꯄꯤꯆ, ꯑꯗꯒꯤ ꯑꯩꯈꯣꯏ ꯇꯣꯉꯥꯟ ꯇꯣꯉꯥꯟꯕ ꯖꯥꯇꯤꯁ, ꯇꯣꯉꯥꯟ ꯇꯣꯉꯥꯟꯕ ꯀꯝꯃꯨꯅꯤꯇꯤꯁ, ꯃꯁꯤ ꯃꯌꯥꯝ ꯑꯃ ꯍꯤꯡꯕ ꯉꯝꯃꯤꯕ ꯑꯗꯨꯒꯨꯝꯕ ꯐ꯭ꯔꯤꯗꯝ ꯁ꯭ꯇ꯭ꯔꯒꯜꯗꯒꯤ ꯌꯥꯎꯔꯛꯑꯒ ꯚꯥꯔꯠꯁꯤ ꯅꯤꯡꯈꯥ ꯇꯝꯕ ꯄꯨꯔꯛꯈꯤꯕ ꯑꯗꯨꯒꯨꯝꯕ ꯀꯣꯂꯣꯅꯤꯌꯦꯜ ꯔꯨꯜ ꯑꯗꯣ ꯃꯍꯥꯛꯅ ꯊꯨꯒꯥꯏꯈꯤꯕ ꯑꯗꯨꯒꯨꯝꯕ ꯐꯥꯔꯁ ꯄ꯭ꯔꯥꯏꯝ ꯃꯤꯅꯤꯁꯇꯔ ꯑꯣꯐ ꯏꯟꯗꯤꯌꯥꯒꯤ ꯑꯁꯤꯒꯨꯝꯕ 58 ꯁꯨꯕ ꯗꯦꯊ ꯑꯦꯅꯤꯚꯔꯁꯔꯤꯁꯤꯗ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯒꯤ ꯀꯔꯃꯤꯁꯤꯡ, ꯋꯥꯔꯀꯔꯁꯤꯡ ꯃꯌꯥꯝ ꯄꯨꯝꯅꯃꯛꯅ ꯑꯩꯈꯣꯏꯅ ꯑꯁꯤꯒꯨꯝꯕ ꯍꯩꯀꯠ ꯂꯩꯀꯠꯁꯦ ꯇꯝꯖꯕꯅꯤ꯫